ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯎꯔꯩꯈꯣꯝꯕ ꯍꯥꯏꯔꯤꯕ ꯋꯥꯔꯤ ꯑꯗꯨꯒꯤ 9ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯂꯩꯀꯥꯏ ꯈꯨꯜ ꯑꯗꯨꯗ ꯂꯩꯔꯤꯕ ꯃꯤꯌꯥꯝ ꯄꯨꯝꯅꯃꯛ ꯑꯃꯥꯏꯕ ꯇꯥꯎꯖꯔꯦꯝꯕꯒꯤ ꯃꯌꯨꯝꯗ ꯂꯣꯏꯅꯃꯛ ꯂꯥꯛꯂꯤ꯫ ꯑꯃꯥꯏꯕ ꯇꯥꯎꯖꯔꯦꯝꯕꯁꯨ ꯂꯩꯀꯥꯏ ꯈꯨꯜ ꯑꯗꯨꯗ ꯇꯧꯔꯤꯕ ꯊꯕꯛ ꯑꯗꯣ ꯉꯔꯥꯡꯗꯒꯤ ꯍꯧꯅ ꯈꯪꯗꯨꯅ ꯂꯩꯕꯅꯤꯅ ꯃꯍꯥꯛꯁꯨ ꯑꯌꯨꯛ ꯑꯉꯟꯕꯗꯨꯗ ꯃꯈꯣꯏꯒꯤ ꯈꯨꯜ ꯑꯗꯨꯗ ꯂꯩꯔꯤꯕ ꯃꯤꯁꯤꯡ ꯁꯣꯏꯗꯅ ꯂꯥꯛꯀꯅꯤ ꯍꯥꯏꯕꯁꯦ ꯃꯍꯥꯛꯅ ꯈꯪꯏ꯫ ꯃꯔꯝ ꯑꯗꯨꯅ ꯃꯍꯥꯛꯁꯨ ꯃꯥꯡꯖꯧꯅꯅ ꯍꯥꯟꯅꯅ ꯉꯟꯅ ꯍꯧꯒꯠꯇꯨꯅ ꯃꯌꯥꯝꯕꯨ ꯂꯥꯛꯄ ꯉꯥꯏꯗꯨꯅ ꯂꯩꯔꯝꯂꯤ꯫ ꯂꯩꯀꯥꯏ ꯈꯨꯜ ꯑꯗꯨꯒꯤ ꯃꯤꯌꯥꯝ ꯂꯥꯛꯄ ꯑꯗꯨꯗ ꯇꯥꯎꯖꯔꯦꯝꯕꯅ ꯃꯈꯣꯏ ꯃꯌꯥꯝꯕꯨ ꯇꯔꯥꯝ ꯀꯧꯁꯤꯟꯗꯨꯅ ꯀꯔꯤ ꯇꯧꯁꯤꯒꯦ ꯍꯥꯏꯕꯗꯣ ꯋꯥ ꯈꯟꯅꯔꯤ꯫ ꯃꯇꯝ ꯑꯗꯨꯗ ꯂꯩꯀꯥꯏ ꯑꯗꯨꯒꯤ ꯑꯍꯜꯁꯤꯡ ꯃꯤꯑꯣꯏꯁꯤꯡ ꯈꯔꯅ ꯈꯨꯜ ꯑꯗꯨꯗ ꯇꯧꯔꯤꯕ ꯊꯕꯛ ꯈꯨꯗꯤꯡꯃꯛ ꯑꯁꯦ ꯎꯔꯩꯈꯣꯝꯕꯅ ꯇꯧꯍꯜꯂꯤꯕ ꯉꯥꯛꯇꯅꯤ꯫ ꯃꯍꯥꯛꯅ ꯃꯔꯝ ꯑꯣꯏꯔꯒ ꯈꯨꯜ ꯑꯁꯤꯗ ꯂꯩꯔꯤꯕ ꯌꯨꯝꯁꯤꯡ ꯑꯁꯤꯗ ꯆꯪꯁꯤꯟꯗꯨꯅ ꯎꯆꯤ ꯃꯌꯥꯝ ꯑꯃ ꯊꯥꯖꯤꯟꯗꯨꯅ ꯌꯨꯝ ꯀꯩꯒꯤ ꯃꯥꯟꯖꯥꯡ ꯄꯨꯝꯅꯃꯛ ꯑꯃꯥꯡ ꯑꯇꯥ ꯊꯣꯛꯍꯟꯕꯗ ꯅꯠꯇꯅ ꯀꯣꯠꯇ ꯂꯩꯔꯤꯕ ꯐꯧꯁꯤꯡꯁꯨ ꯃꯈꯣꯏꯅ ꯃꯔꯝ ꯑꯣꯏꯔꯒ ꯂꯣꯏꯅ ꯆꯪꯁꯤꯟꯗꯨꯅ ꯃꯥꯡꯍꯜꯂꯝꯂꯤ꯫ ꯃꯔꯝ ꯑꯗꯨꯅ ꯍꯧꯖꯤꯛ ꯈꯨꯜ ꯑꯁꯤꯗ ꯇꯧꯔꯛꯂꯤꯕ ꯑꯣꯠ ꯅꯩꯔꯤꯕꯁꯦ ꯑꯃꯥꯏꯕ ꯎꯔꯩꯈꯣꯝꯕꯅ ꯇꯧꯍꯜꯂꯤꯕ ꯉꯥꯛꯇꯅꯤ꯫ ꯃꯔꯝ ꯑꯗꯨꯅ ꯃꯍꯥꯛꯄꯨ ꯍꯥꯠꯇꯣꯛꯄꯤꯌꯨ ꯍꯥꯏꯗꯨꯅ ꯑꯃꯥꯏꯕ ꯇꯥꯎꯖꯔꯦꯝꯕꯗ ꯋꯥꯀꯠꯅꯔꯤ꯫ ꯋꯥꯐꯝ ꯑꯗꯨ ꯇꯥꯕꯗ ꯑꯃꯥꯏꯕ ꯇꯥꯎꯖꯔꯦꯝꯕꯅ ꯃꯨꯟꯅ ꯋꯥꯈꯜ ꯈꯜꯂꯕꯒꯤ ꯇꯨꯡꯗ ꯃꯌꯥꯝꯗ ꯍꯥꯏꯔꯛꯏ꯫ ꯃꯌꯥꯝꯁꯨ ꯁꯥꯎꯅꯤꯡꯕꯒꯤ ꯄꯉꯥꯡ ꯉꯥꯡꯂꯤꯕ ꯍꯥꯏꯕꯗꯨꯅꯤ꯫ ꯎꯔꯩꯈꯣꯝꯕ ꯍꯥꯏꯔꯤꯕ ꯅꯨꯄꯥ ꯃꯆꯥ ꯑꯁꯤ ꯃꯍꯥꯛꯅ ꯄꯤꯛꯂꯤꯉꯩꯒꯤ ꯄꯨꯟꯁꯤꯗ ꯃꯍꯥꯛꯅ ꯉꯁꯤ ꯇꯧꯔꯤꯕ ꯊꯕꯛ ꯑꯁꯦ ꯇꯧꯒꯦ ꯈꯟꯗꯨꯅ ꯆꯥꯎꯔꯛꯈꯤꯕ ꯅꯠꯇꯦ꯫ ꯃꯍꯥꯛꯀꯤ ꯂꯥꯏꯑꯣꯏꯈ꯭ꯔꯕ ꯃꯄꯥꯕꯨꯡ ꯕ꯭ꯔꯖꯂꯥꯜꯅ ꯃꯉꯣꯟꯗ ꯐꯠꯇꯕ ꯍꯨ ꯀꯥꯝꯁꯤꯜꯂꯝꯕꯗꯒꯤ ꯃꯍꯥꯛ ꯑꯁꯦ ꯐꯠꯇꯕ ꯃꯤꯁꯛ ꯑꯃ ꯑꯣꯏꯔꯤꯕꯅꯤ꯫ ꯃꯔꯝ ꯑꯗꯨꯅ ꯍꯧꯖꯤꯛ ꯑꯃꯥꯏꯕ ꯎꯔꯩꯈꯣꯝꯕ ꯃꯍꯥꯛꯀꯤ ꯃꯁꯥꯗ ꯌꯥꯎꯔꯤꯕ ꯃꯍꯩ ꯄꯨꯝꯅꯃꯛ ꯑꯁꯦ ꯉꯁꯤ ꯅꯣꯡꯃ ꯅꯤꯅꯤ ꯍꯨꯝꯅꯤ ꯑꯁꯤꯗ ꯃꯍꯥꯛꯀꯤ ꯃꯄꯥꯕꯨꯡꯅ ꯂꯣꯏꯅꯃꯛ ꯆꯤꯡꯊꯣꯛꯇꯨꯅ ꯄꯨꯈ꯭ꯔꯒꯅꯤ꯫ ꯃꯇꯝ ꯑꯗꯨꯗꯗꯤ ꯑꯃꯥꯏꯕ ꯎꯔꯩꯈꯣꯝꯕ ꯃꯍꯥꯛ ꯏꯆꯝ ꯆꯝꯕ ꯃꯤꯒꯨꯝꯅ ꯂꯩꯔꯒꯅꯤ꯫ ꯃꯍꯥꯛꯀꯤ ꯃꯍꯩ ꯑꯃꯠꯇ ꯍꯩꯇ꯭ꯔꯕꯅꯤꯅ ꯀꯔꯤ ꯑꯃꯠꯇ ꯇꯧꯕ ꯉꯝꯂꯔꯣꯏ꯫ ꯃꯁꯤꯗꯒꯤꯗꯤ ꯃꯍꯥꯛ ꯑꯗꯣ ꯂꯧꯎ ꯁꯤꯡꯎ ꯇꯧꯗꯨꯅ ꯃꯍꯥꯛ ꯏꯆꯝ ꯆꯝꯕ ꯄꯨꯟꯁꯤ ꯃꯍꯤꯡ ꯑꯃꯗ ꯂꯩꯈ꯭ꯔꯒꯗꯕꯅꯤ꯫ ꯃꯔꯝ ꯑꯗꯨꯅ ꯃꯌꯥꯝ ꯅꯣꯡꯃ ꯅꯤꯅꯤ ꯑꯁꯤꯗ ꯃꯍꯥꯛ ꯑꯁꯦ ꯑꯩꯅ ꯁꯣꯏꯗꯅ ꯃꯍꯥꯛꯄꯨ ꯃꯥꯏꯊꯤꯕ ꯄꯤꯅꯅꯕ ꯍꯥꯏꯕꯗꯤ ꯃꯍꯥꯛꯄꯨ ꯒ꯭ꯌꯥꯟ ꯇꯥꯛꯅꯅꯕꯒꯤꯗꯃꯛꯇ ꯀꯔꯤꯒꯨꯝꯕ ꯈꯔ ꯄꯥꯏꯈꯠꯆꯈꯤꯒꯦ꯫ ꯀꯔꯤꯒꯨꯝꯕꯗ ꯃꯍꯥꯛꯅ ꯑꯩꯅ ꯇꯧꯒꯗꯧꯔꯤꯕ ꯊꯧꯔꯥꯡ ꯑꯁꯤꯗ ꯃꯥꯏ ꯄꯥꯛꯇꯕ ꯇꯥꯔꯒꯗꯤ ꯂꯩꯀꯥꯏ ꯃꯤꯌꯥꯝꯅ ꯄꯥꯝꯕꯤꯔꯤꯕ ꯋꯥꯐꯝ ꯑꯗꯨꯗ ꯇꯥꯕꯅꯤ꯫ ꯎꯔꯩꯈꯣꯝꯕꯕꯨ ꯌꯥꯏꯕꯤ ꯂꯧꯕ ꯇꯥꯕꯅꯤ꯫ ꯇꯥꯎꯖꯔꯦꯝꯕꯒꯤ ꯋꯥꯐꯝ ꯑꯗꯨ ꯇꯥꯕꯗ ꯂꯩꯀꯥꯏ ꯃꯤꯌꯥꯝꯅ ꯑꯩꯈꯣꯏꯗꯤ ꯃꯍꯥꯛ ꯑꯁꯦ ꯉꯁꯤꯃꯛ ꯍꯦꯛꯇ ꯍꯥꯠꯇꯣꯛꯅꯤꯡꯂꯕꯅꯤ꯫ ꯑꯗꯨꯕꯨ ꯑꯃꯥꯏꯕ ꯇꯥꯎꯖꯔꯦꯝꯕ ꯅꯍꯥꯛꯅ ꯍꯥꯏꯔꯕꯅꯤꯅ ꯑꯩꯈꯣꯏꯁꯨ ꯌꯥꯔꯒꯦ꯫ ꯅꯣꯡꯃ ꯅꯤꯅꯤ ꯍꯥꯏꯕꯗꯣ ꯉꯥꯏꯔꯒꯦ꯫ ꯇꯧꯕꯇꯕꯨ ꯅꯣꯡꯃ ꯅꯤꯅꯤ ꯑꯁꯤꯗ ꯃꯍꯥꯛꯅ ꯇꯧꯔꯛꯀꯗꯧꯔꯤꯕ ꯊꯕꯛ ꯈꯨꯗꯤꯡꯃꯛ ꯑꯗꯣ ꯅꯍꯥꯛꯅ ꯈꯔ ꯉꯥꯛꯎ꯫ ꯐꯠꯇ ꯅꯨꯡꯗ ꯃꯤꯁꯤ ꯃꯤꯅꯥꯗꯤ ꯊꯣꯛꯍꯟꯒꯅꯨ ꯍꯥꯏꯗꯨꯅ ꯇꯥꯎꯖꯔꯦꯝꯕꯗ ꯃꯌꯥꯝꯅ ꯍꯥꯏꯔꯤ꯫ ꯃꯁꯤꯗꯒꯤꯗꯤ ꯇꯥꯎꯖꯔꯦꯝꯕꯅ ꯉꯔꯥꯡ ꯑꯍꯤꯡ ꯊꯣꯛꯂꯤꯕ ꯊꯧꯗꯣꯛ ꯑꯗꯨ ꯅꯠꯇꯕ ꯑꯇꯣꯞꯄ ꯊꯧꯗꯣꯛ ꯑꯃꯠꯇ ꯂꯩꯀꯥꯏ ꯈꯨꯜ ꯑꯁꯤꯗ ꯊꯣꯛꯍꯜꯂꯔꯣꯏ꯫ ꯀꯔꯤꯒꯨꯝꯕ ꯊꯣꯛꯂꯛꯂꯕꯁꯨ ꯑꯃꯥꯏꯕ ꯇꯥꯎꯖꯔꯦꯝꯕ ꯑꯩꯅ ꯐꯩꯒꯥꯛ ꯐꯩꯗꯨꯅ ꯂꯦꯞꯂꯒꯅꯤ ꯍꯥꯏꯗꯨꯅ ꯂꯩꯀꯥꯏ ꯃꯤꯌꯥꯝ ꯑꯗꯨꯗ ꯊꯥꯖꯕ ꯄꯤꯈ꯭ꯔꯦ꯫ ꯃꯁꯤꯒꯤ ꯃꯇꯨꯡ ꯂꯩꯀꯥꯏ ꯃꯤꯌꯥꯝꯁꯨ ꯐꯔꯦ ꯑꯗꯨꯗꯤ ꯑꯩꯈꯣꯏꯁꯨ ꯆꯈꯥꯏꯔꯝꯂꯕ ꯎꯆꯤꯁꯤꯡ ꯑꯗꯨꯅ ꯆꯤꯛꯊꯠꯂꯝꯂꯕ ꯄꯣꯠ ꯆꯩꯁꯤꯡ ꯑꯗꯣ ꯂꯣꯏꯁꯤꯟ ꯈꯝꯖꯤꯜꯂꯨꯔꯒꯦ ꯍꯥꯏꯗꯨꯅ ꯂꯩꯀꯥꯏ ꯃꯤꯌꯥꯝ ꯆꯠꯅꯈ꯭ꯔꯦ꯫ ꯑꯃꯥꯏꯕ ꯇꯥꯎꯖꯔꯦꯝꯕ ꯃꯌꯥꯝ ꯆꯠꯅꯈ꯭ꯔꯕꯒꯤ ꯇꯨꯡꯗ ꯃꯇꯣꯝꯇ ꯈꯟꯗꯨꯅ ꯂꯩꯔꯤ꯫ ꯎꯔꯩꯈꯣꯝꯕ ꯍꯥꯏꯔꯤꯕ ꯅꯨꯄꯥ ꯃꯆꯥ ꯑꯁꯤ ꯃꯍꯥꯛꯀꯤ ꯃꯄꯥꯕꯨꯡ ꯕ꯭ꯔꯖꯂꯥꯜꯅ ꯐꯠꯇꯕ ꯍꯨ ꯀꯌꯥ ꯀꯥꯝꯁꯤꯜꯂꯝꯕꯗꯒꯤ ꯐꯠꯈꯤꯗꯕꯅꯤꯁꯦ꯫ ꯑꯩꯕꯨ ꯃꯥꯒꯤ ꯃꯅꯥꯛꯇ ꯆꯠꯇꯨꯅ ꯇꯧꯔꯤꯕ ꯊꯕꯛ ꯈꯨꯗꯤꯡꯃꯛ ꯇꯧꯗꯅꯕꯒꯤꯗꯃꯛꯇ ꯄꯥꯎꯇꯥꯛ ꯄꯤꯔꯨꯁꯤꯔꯅꯦ? ꯃꯗꯨꯅ ꯀꯔꯤ ꯀꯥꯟꯅꯒꯗꯧꯔꯤꯕ? ꯑꯗꯨꯕꯨ ꯑꯃꯨꯛꯇꯪꯗꯤ ꯃꯉꯣꯟꯗ ꯍꯥꯏꯗꯨꯅ ꯌꯦꯡꯒꯦ꯫ ꯀꯔꯤꯒꯨꯝꯕ ꯃꯍꯥꯛꯅ ꯌꯥꯔꯛꯂꯕꯗꯤ ꯐꯔꯦ꯫ ꯌꯥꯔꯛꯇ꯭ꯔꯒꯅ ꯌꯥꯔꯛꯇꯕꯒꯤ ꯊꯕꯛ ꯇꯧꯕ ꯇꯥꯔꯦ꯫ ꯀꯣꯟꯊꯣꯡꯗ ꯆꯪꯂꯛꯂꯤꯕ ꯑꯁꯤꯅ ꯑꯃꯥꯏꯕ ꯅꯥꯎꯊꯦꯝ ꯆꯥꯏꯕ ꯅꯠꯇꯕ꯭ꯔꯅꯦ? ꯃꯥꯅꯤ ꯃꯥꯅꯤ꯫ ꯉꯁꯤꯅ ꯑꯃꯨꯛ ꯀꯔꯤ ꯇꯧꯒꯗꯧꯔꯤꯕꯖꯥꯠꯅꯣ? ꯉꯔꯥꯡ ꯎꯔꯩꯈꯣꯝꯕꯅ ꯇꯧꯈꯤꯕ ꯊꯕꯛ ꯑꯗꯨ ꯀꯔꯤꯅꯣ ꯍꯥꯏꯕꯗꯨ ꯃꯉꯣꯟꯗ ꯍꯦꯛꯇ ꯍꯪꯂꯒꯦ꯫ ꯑꯁꯨꯝꯅ ꯈꯜꯂꯗꯨꯅ ꯑꯃꯥꯏꯕ ꯇꯥꯎꯖꯔꯦꯝꯕ ꯃꯍꯥꯛ ꯊꯣꯡꯒꯥꯜꯂꯣꯝꯗ ꯆꯪꯂꯛꯂꯤꯕ ꯑꯃꯥꯏꯕ ꯅꯥꯎꯊꯦꯝ ꯆꯥꯏꯕꯕꯨ ꯌꯦꯡꯗꯨꯅ ꯂꯦꯞꯇꯨꯅ ꯂꯩꯔꯤ꯫ ꯑꯃꯥꯏꯕ ꯅꯥꯎꯊꯦꯝ ꯆꯥꯏꯕ ꯇꯞꯅ ꯇꯞꯅ ꯑꯁꯨꯝ ꯆꯪꯁꯤꯜꯂꯛꯄꯅ ꯍꯧꯖꯤꯛꯇꯤ ꯑꯃꯥꯏꯕ ꯇꯥꯎꯖꯔꯦꯝꯕꯒꯤ ꯃꯅꯥꯛ ꯌꯧꯔꯤ꯫ ꯃꯇꯝ ꯑꯗꯨꯗ ꯅꯥꯎꯊꯦꯝ ꯆꯥꯏꯕꯅ ꯏꯕꯨꯡꯉꯣ, ꯅꯪ ꯂꯩꯔꯝꯕ ꯌꯥꯝꯅ ꯐꯔꯦꯍꯦ꯫ ꯑꯩ ꯅꯪꯒ ꯑꯔꯨꯕ ꯋꯥꯔꯤ ꯑꯃꯠꯇ ꯁꯥꯟꯅꯗꯕ ꯌꯥꯗ꯭ꯔꯦ꯫ ꯍꯣꯏ ꯑꯣꯖꯥ, ꯀꯔꯤ ꯋꯥꯐꯝ ꯑꯣꯏꯔꯕꯅꯣ ꯍꯦꯛꯇ ꯍꯥꯏꯕꯤꯌꯨ꯫ ꯏꯕꯨꯡꯉꯣ, ꯑꯩꯉꯣꯟꯗ ꯑꯣꯖꯥ ꯀꯧꯕꯗꯨ ꯀꯧꯕꯤꯔꯅꯨꯗ꯫ ꯀꯔꯤꯒꯤꯅꯣ ꯍꯥꯏꯔꯤꯁꯤꯕꯨ ꯑꯣꯖꯥ? ꯉꯔꯥꯡ ꯎꯔꯩꯈꯣꯝꯕꯅ
ꯑꯩꯒꯤ ꯂꯩꯖꯔꯝꯕ ꯃꯍꯩ ꯄꯨꯝꯅꯃꯛ ꯂꯣꯏꯅ ꯆꯨꯞꯊꯣꯛꯇꯨꯅ ꯂꯧꯈ꯭ꯔꯦ ꯑꯩꯅ ꯌꯥꯝꯅ ꯉꯛꯂꯤꯕꯗꯤ ꯃꯤꯅ ꯍꯥꯏꯅꯕꯗ ꯑꯈꯪ ꯑꯍꯩ ꯑꯣꯖꯥ ꯒꯨꯔꯨꯁꯤꯡꯅ ꯍꯥꯏꯅꯕꯗ ꯃꯩꯅ ꯆꯥꯛꯄ ꯉꯝꯗꯕ ꯃꯥꯡꯕ ꯂꯩꯇꯕꯗꯤ ꯃꯍꯩꯅꯤ ꯍꯥꯏꯅꯔꯤꯕꯅꯤ ꯑꯗꯨꯕꯨ ꯃꯍꯥꯛꯇꯤ ꯑꯩꯒꯤ ꯂꯩꯔꯤꯕ ꯃꯍꯩ ꯄꯨꯝꯅꯃꯛ ꯃꯥꯅ ꯂꯣꯏꯅꯃꯛ ꯂꯧꯈ꯭ꯔꯦ ꯑꯩ ꯍꯧꯖꯤꯛ ꯑꯩꯅ ꯍꯩꯈꯤꯕ ꯄꯨꯝꯅꯃꯛ ꯑꯃꯠꯇ ꯍꯩꯇ꯭ꯔꯦꯅ ꯏꯕꯨꯡꯉꯣ ꯃꯁꯤ ꯀꯔꯤ ꯀꯝꯗꯧꯔꯒ ꯑꯃꯨꯛꯇꯪ ꯍꯟꯒꯠꯍꯟꯒꯗꯒꯦ ꯍꯥꯏꯕꯗꯨ ꯏꯕꯨꯡꯉꯣꯒ ꯇꯥꯟꯅꯒꯦ ꯍꯥꯏꯗꯨꯅ ꯂꯥꯛꯆꯔꯤꯕꯅꯤ ꯑꯣ ꯑꯗꯨꯒꯤꯗꯤ ꯌꯥꯝꯅ ꯂꯥꯏꯈ꯭ꯔꯕ ꯖꯥꯠꯅꯤꯗ ꯑꯗꯨꯗ ꯂꯨꯔꯤꯕꯗꯤ ꯑꯣ ꯀꯔꯤꯗ ꯂꯨꯕ ꯏꯕꯨꯡꯉꯣ ꯎꯔꯩꯈꯣꯝꯕ ꯍꯥꯏꯔꯤꯕ ꯅꯨꯄꯥ ꯃꯆꯥ ꯑꯗꯨ ꯃꯍꯥꯛ ꯌꯥꯎꯅ ꯂꯥꯏ ꯑꯃ ꯈꯣꯏꯔꯝꯗꯕꯗꯤ ꯌꯥꯔꯣꯏ ꯃꯍꯥꯛꯅ ꯂꯧꯁꯤꯟꯈꯤꯕ ꯃꯍꯩꯁꯤꯡ ꯑꯗꯨ ꯑꯃꯨꯛ ꯍꯟꯅ ꯃꯉꯣꯟꯗꯒꯤ ꯂꯧꯊꯣꯛꯂꯒ ꯑꯣꯖꯥꯗ ꯑꯃꯨꯛ ꯍꯥꯞꯆꯤꯟꯒꯗꯧꯔꯤꯕꯅꯤ ꯍꯥꯏꯔꯤꯕ ꯊꯕꯛ ꯑꯁꯤꯗꯤ ꯃꯍꯥꯛ ꯌꯥꯎꯗꯕ ꯁꯨꯌꯥꯃꯛ ꯌꯥꯗ꯭ꯔꯕ ꯑꯗꯨꯕꯨ ꯃꯍꯥꯛ ꯌꯥꯎꯕꯤꯌꯨ ꯍꯥꯏꯕꯁꯤꯗꯤ ꯀꯩꯗꯧꯅꯨꯡꯗ ꯌꯥꯔꯛꯂꯣꯏ ꯃꯔꯝꯗꯤ ꯑꯣꯖꯥꯗꯒꯤ ꯃꯥꯅ ꯃꯍꯩ ꯂꯧꯔꯤꯕꯗꯣ ꯃꯍꯥꯛꯀꯤꯁꯨ ꯃꯔꯝ ꯑꯃ ꯂꯩꯕꯗꯒꯤ ꯂꯧꯔꯤꯕꯅꯤ ꯏꯕꯨꯡꯉꯣ ꯇꯥꯎꯖꯔꯦꯝꯕ ꯑꯩ ꯃꯉꯣꯟꯗ ꯂꯃꯟ ꯌꯥꯝꯅ ꯈꯨꯝꯅꯤꯡꯉꯤ ꯑꯩꯅ ꯃꯍꯥꯛꯄꯨ ꯃꯥꯏꯊꯤꯕ ꯄꯤꯕ ꯉꯝꯗꯕꯒꯤ ꯇꯧꯕꯅꯤ ꯑꯗꯨꯕꯨ ꯏꯕꯨꯡꯉꯣꯗꯤ ꯃꯉꯣꯟꯗꯒꯤ ꯍꯦꯟꯅ ꯍꯩꯊꯣꯏ ꯁꯤꯡꯊꯣꯏꯔꯕ ꯑꯃꯥꯏꯕ ꯑꯃꯅꯤ ꯏꯕꯨꯡꯉꯣꯅ ꯃꯍꯥꯛꯄꯨ ꯂꯣꯏꯁꯤꯟꯕ ꯍꯥꯏꯕꯁꯤꯗꯤ ꯑꯣꯏꯅꯥꯒꯤ ꯊꯕꯛꯅꯤ ꯀꯩꯗꯧꯔꯨꯗꯒꯦ ꯑꯁꯨꯛ ꯀꯨꯏꯅ ꯃꯍꯥꯛꯄꯨ ꯌꯣꯛꯇꯨꯅ ꯊꯝꯕꯒꯤ ꯀꯥꯟꯅꯕ ꯀꯔꯤꯅꯣ ꯂꯩꯀꯥꯏ ꯈꯨꯜ ꯑꯁꯤꯒꯤ ꯃꯥꯡꯅꯕ ꯇꯧꯕꯗ ꯅꯠꯇꯅ ꯑꯩꯒꯤ ꯏꯃꯨꯡ ꯃꯅꯨꯡꯕꯨꯁꯨ ꯑꯋꯥꯕ ꯇꯥꯅꯕ ꯁꯤꯜꯂꯤꯕ ꯑꯩꯕꯨꯁꯨ ꯀꯔꯤꯁꯨ ꯂꯩꯇꯕ ꯑꯉꯥꯡ ꯄꯦꯇꯋꯥ ꯃꯍꯥꯛꯅ ꯃꯤꯅꯥꯏꯗꯧꯅ ꯁꯤꯖꯤꯟꯅꯔꯤꯕ ꯃꯁꯤ ꯄꯨꯝꯅꯃꯛ ꯇꯧꯗꯅꯕꯒꯤꯗꯃꯛꯇ ꯃꯍꯥꯛ ꯑꯁꯤ ꯂꯣꯏꯁꯤꯟꯈ꯭ꯔꯣꯕ ꯏꯕꯨꯡꯉꯣ ꯑꯣꯖꯥ ꯑꯁꯥꯎꯕꯗꯨ ꯑꯃꯨꯛꯇ ꯐꯥꯊꯕꯤꯌꯨ ꯎꯔꯩꯈꯣꯝꯕ ꯍꯥꯏꯔꯤꯕ ꯅꯨꯄꯥ ꯃꯆꯥ ꯑꯁꯤ ꯄꯪꯐꯠ ꯐꯠꯇꯕ ꯑꯃꯥꯏꯕ ꯑꯃꯗꯤ ꯅꯠꯇꯦ ꯃꯍꯥꯛꯀꯤ ꯃꯁꯥꯗ ꯌꯥꯎꯔꯤꯕ ꯐꯠꯇ꯭ꯔꯕ ꯊꯋꯥꯏ ꯃꯤꯔꯦꯜ ꯑꯃꯗꯤ ꯃꯍꯩꯁꯤꯡ ꯑꯗꯨꯅ ꯃꯍꯥꯛ ꯑꯁꯤ ꯐꯠꯇ꯭ꯔꯕ ꯅꯥꯄꯜꯅ ꯌꯣꯝꯂꯕ ꯃꯤꯁꯛ ꯑꯃ ꯑꯣꯏꯍꯟꯈ꯭ꯔꯦ ꯑꯗꯨꯅ ꯃꯉꯣꯟꯗ ꯆꯪꯗꯨꯅ ꯂꯩꯔꯤꯕ ꯃꯄꯥꯕꯨꯡꯒꯤ ꯊꯋꯥꯏ ꯑꯃꯗꯤ ꯃꯄꯥꯕꯨꯡꯅ ꯀꯥꯝꯁꯜꯂꯝꯂꯕ ꯍꯨꯁꯤꯡ ꯑꯗꯣ ꯁꯠꯇ꯭ꯔꯕꯗꯤ ꯃꯍꯥꯛ ꯑꯆꯝꯕ ꯃꯤ ꯑꯃ ꯑꯣꯏꯔꯣꯏꯗꯧꯔꯤ ꯃꯔꯝ ꯂꯩꯇꯅ ꯃꯤ ꯑꯃꯕꯨ ꯍꯦꯛꯇ ꯂꯣꯏꯁꯤꯟꯕ ꯍꯥꯏꯕꯁꯤ ꯑꯃꯥꯏꯕ ꯑꯩꯈꯣꯏꯒꯤ ꯀꯥꯡꯂꯣꯟꯗ ꯌꯥꯎꯗꯦꯗ ꯑꯣꯖꯥ ꯑꯣꯖꯥꯅꯁꯨ ꯍꯦꯟꯅ ꯈꯪꯕꯤꯔꯝꯂꯒꯅꯤ ꯀꯔꯤꯒꯨꯝꯕꯗ ꯑꯗꯨꯒꯨꯝꯅ ꯐꯠꯇꯕ ꯊꯕꯛ ꯇꯧꯔꯨꯔꯕꯗꯤ ꯅꯤꯌꯣꯝ ꯀꯥꯏꯅ ꯊꯕꯛ ꯇꯧꯔꯨꯔꯕꯗꯤ ꯑꯩꯈꯣꯏꯅ ꯇꯧꯖꯔꯤꯕ ꯊꯕꯛ ꯈꯨꯗꯤꯡꯃꯛ ꯑꯗꯣ ꯑꯔꯦꯝꯕꯗ ꯇꯥꯒꯗꯧꯔꯤꯕꯅꯤ ꯃꯍꯩ ꯐꯪꯂꯣꯏꯗꯧꯔꯤꯕꯅꯤ ꯃꯔꯝ ꯑꯗꯨꯅ ꯑꯣꯖꯥ ꯑꯁꯥꯎꯕꯗꯣ ꯑꯃꯨꯛꯇ ꯇꯞꯊꯕꯤꯌꯨ ꯑꯃꯥꯏꯕ ꯎꯔꯩꯈꯣꯝꯅ ꯂꯩꯔꯤꯕ ꯖꯒꯥ ꯑꯗꯨ ꯀꯗꯥꯏꯗꯅꯣ ꯍꯥꯏꯕꯗꯣ ꯑꯩꯉꯣꯟꯗ ꯑꯃꯨꯛꯀ ꯇꯥꯛꯄꯤꯌꯨ ꯑꯩ ꯃꯥꯒꯤ ꯃꯅꯥꯛꯇ ꯆꯠꯇꯨꯅ ꯋꯥꯔꯤ ꯑꯃꯨꯛꯇ ꯁꯥꯔꯨꯒꯦ ꯇꯧꯔꯨꯅꯨꯗ ꯏꯕꯨꯡꯉꯣ ꯑꯔꯦꯝꯕꯗ ꯃꯍꯩ ꯄꯨꯝꯅꯃꯛ ꯆꯤꯡꯊꯣꯛꯈꯤꯗꯅ ꯁꯤꯔꯨꯝ ꯅꯥꯔꯨꯝ ꯇꯧꯗꯨꯅ ꯑꯃꯨꯛ ꯍꯜꯂꯛꯀꯅꯤꯀꯣ ꯑꯩꯗꯧꯅ ꯀꯔꯤꯅꯣꯅꯦ ꯍꯥꯏꯔꯤꯕꯁꯤꯕꯨ ꯑꯣꯖꯥ ꯃꯍꯥꯛꯅ ꯑꯗꯨꯝꯅ ꯆꯤꯡꯊꯣꯛꯄ ꯃꯇꯝꯗ ꯃꯤ ꯑꯗꯨꯕꯨ ꯁꯤꯔꯨꯝ ꯅꯥꯔꯨꯝ ꯇꯧꯕ꯭ꯔꯣ ꯏꯕꯨꯡꯉꯣ ꯑꯩꯁꯦ ꯉꯔꯥꯡ ꯃꯍꯥꯛꯅ ꯃꯍꯩ ꯄꯨꯝꯅꯃꯛ ꯆꯤꯡꯊꯣꯛꯄ ꯂꯣꯏꯔꯕꯒꯤ ꯇꯨꯡꯗ ꯌꯨꯝ ꯌꯧꯅꯕ ꯄꯔꯞ ꯆꯦꯜꯍꯧ ꯅꯠꯇ꯭ꯔꯕꯗꯤ ꯎꯐꯨꯜ ꯂꯣꯟꯒꯅꯤ ꯍꯥꯏꯗꯨꯅ ꯀꯤꯍꯜꯂꯛꯄꯗꯒꯤ ꯌꯨꯝ ꯌꯧꯅꯕ ꯆꯦꯟꯈꯤꯕꯅꯤ ꯑꯗꯨꯕꯨ ꯑꯩ ꯌꯨꯝꯗꯗꯤ ꯆꯦꯟꯁꯤꯟꯗꯗꯨꯅ ꯃꯅꯥꯛ ꯅꯛꯄ ꯌꯨꯝ ꯑꯃꯗ ꯆꯪꯗꯨꯅ ꯑꯩ ꯑꯁꯦ ꯅꯣꯡꯉꯥꯟꯕ ꯉꯥꯏꯈꯤꯕꯅꯤ ꯅꯣꯡ ꯍꯦꯛ ꯉꯥꯟꯕꯒ ꯑꯩ ꯅꯪꯒꯤ ꯅꯥꯛꯁꯤꯗ ꯂꯥꯛꯂꯤꯕꯁꯤꯅꯤ ꯊꯋꯥꯏ ꯑꯁꯦ ꯄ꯭ꯔꯣꯛ ꯆꯥꯛꯄ ꯃꯈꯩ ꯀꯥꯟꯅꯗꯦ ꯏꯕꯨꯡꯉꯣ ꯃꯍꯥꯛ ꯍꯥꯠꯇꯨꯅ ꯂꯃꯟ ꯈꯨꯝꯅꯕ ꯇꯧꯁꯤ ꯃꯥꯒ ꯃꯅꯥꯛꯇ ꯆꯠꯇꯨꯅ ꯋꯥꯔꯤ ꯋꯥꯇꯥꯏ ꯁꯥꯟꯅꯕꯒꯤ ꯀꯥꯟꯅꯕ ꯂꯩꯔꯣꯏ ꯀꯥꯟꯅꯗꯦ ꯏꯕꯨꯡꯉꯣ ꯉꯁꯤꯃꯛ ꯃꯥ ꯍꯜꯂꯛꯅꯕ ꯊꯧꯔꯥꯡ ꯇꯧꯅꯤ ꯏꯕꯨꯡꯉꯣ ꯑꯣꯖꯥ ꯌꯥꯝꯅ ꯁꯧꯒꯠꯃꯟꯈ꯭ꯔꯦ ꯁꯨꯝꯗꯧꯔꯣ ꯑꯣꯖꯥꯅ ꯑꯩꯒꯤ ꯌꯨꯝ ꯑꯁꯤꯗ ꯃꯍꯩ ꯇꯝꯗꯨꯅ ꯂꯩꯔꯣ ꯎꯔꯩꯈꯣꯝꯕꯗꯨ ꯑꯩꯅ ꯍꯥꯏꯅꯕꯗ ꯌꯥꯔꯛꯂꯕꯗꯤ ꯐꯔꯦ ꯑꯗꯨꯒ ꯌꯥꯔꯛꯇꯕ ꯊꯣꯛꯂꯕꯗꯤ ꯑꯩ ꯀꯅꯥꯅꯣ ꯍꯥꯏꯕꯗꯣ ꯃꯉꯣꯟꯗ ꯈꯪꯍꯜꯂꯒꯦ ꯃꯄꯥꯕꯨ ꯃꯥꯏꯊꯤꯕ ꯄꯤꯕ ꯉꯝꯈꯤꯕ ꯑꯩꯅꯤ ꯀꯔꯤꯒꯤꯗꯃꯛꯇ ꯑꯩꯕꯨ ꯃꯥꯅ ꯃꯁꯛ ꯈꯪꯗ꯭ꯔꯤꯕꯅꯣ ꯃꯍꯥꯛꯀꯤ ꯅꯥꯄꯟꯅ ꯌꯣꯝꯂꯕ ꯃꯁꯥ ꯑꯗꯨꯅ ꯑꯩꯕꯨ ꯃꯁꯛ ꯈꯪꯗ꯭ꯔꯕꯁꯨ ꯀꯔꯤꯒꯨꯝꯕ ꯑꯩꯅ ꯍꯥꯏꯖꯕꯗꯨꯗ ꯃꯍꯥꯛꯅ ꯌꯥꯗꯕ ꯊꯣꯛꯂꯕꯗꯤ ꯑꯃꯥꯏꯕ ꯇꯥꯎꯗ꯭ꯔꯤꯔꯦꯝꯕ ꯀꯅꯥꯅꯣ ꯍꯥꯏꯕꯗꯣ ꯁꯣꯏꯗꯅ ꯈꯪꯍꯟꯒꯗꯧꯔꯤꯕꯅꯤ ꯐꯔꯦ ꯑꯣꯖꯥ ꯑꯩꯒꯤ ꯌꯨꯝ ꯑꯁꯤꯗ ꯅꯤꯡꯊꯤꯅ ꯂꯩꯕꯤꯔꯝꯃꯨ ꯑꯩ ꯎꯔꯩꯈꯣꯝꯅ ꯂꯩꯔꯤꯕ ꯃꯐꯝ ꯑꯗꯨꯗ ꯑꯃꯨꯛꯇꯪ ꯆꯠꯇꯨꯅ ꯃꯍꯥꯛꯀ ꯋꯥꯔꯤ ꯋꯥꯇꯥꯏ ꯁꯥꯟꯅꯔꯨꯈꯤ ꯑꯗꯣ ꯎꯔꯩꯈꯣꯝꯅ ꯂꯩꯔꯤꯕ ꯃꯐꯝ ꯑꯁꯤꯕꯨ ꯀꯗꯥꯏꯗ ꯑꯣꯏꯔꯕꯅꯣ ꯏꯕꯨꯡꯉꯣ ꯅꯍꯥꯛꯅ ꯃꯌꯥꯗ꯭ꯔꯕꯅꯤꯅ ꯑꯩ ꯇꯥꯛꯂꯒꯦ ꯄꯪꯂꯥꯞ ꯂꯥꯞꯇꯅ ꯁꯤꯗꯒꯤ ꯈꯨꯜ ꯑꯁꯤꯗꯒꯤ ꯈꯔ ꯆꯠꯂꯒ ꯈ꯭ꯋꯥꯏꯗꯒꯤ ꯋꯥꯡꯕ ꯆꯤꯡ ꯑꯃ ꯂꯩꯔꯤꯕꯗꯨ ꯃꯗꯨꯒꯤ ꯆꯤꯡꯒꯤ ꯅꯥꯄꯣꯝꯗ ꯃꯍꯥꯛ ꯑꯗꯨ ꯍꯧꯖꯤꯛꯁꯨ ꯂꯩꯔꯤꯕꯅꯤ ꯀꯔꯤ ꯆꯥ ꯊꯛꯇꯅꯕꯨ ꯂꯩꯔꯤꯕꯅꯣ ꯈꯪꯗꯦꯅꯦ ꯃꯁꯥꯒꯗꯣ ꯇꯦꯛ ꯈꯠꯇꯅ ꯌꯥꯝꯅ ꯆꯤꯡ ꯂꯦꯝꯅ ꯂꯩꯍꯧꯔꯤꯕꯅꯤ ꯆꯤꯡ ꯑꯗꯨꯒꯤ ꯃꯄꯨ ꯁꯥꯗꯅ ꯆꯠꯄꯗꯅꯦ ꯑꯗꯨꯝ ꯍꯦꯛꯇ ꯊꯦꯡꯅꯒꯅꯤ ꯐꯔꯦ ꯑꯗꯨꯗꯤ ꯑꯣꯖꯥ ꯑꯩ ꯑꯃꯨꯛꯇ ꯆꯠꯂꯨꯈꯤꯒꯦ ꯑꯁꯨꯝꯅ ꯍꯥꯏꯔꯝꯂꯒ ꯎꯔꯩꯈꯣꯝꯕ ꯃꯍꯥꯛꯁꯨ ꯑꯌꯨꯛ ꯑꯗꯨꯒꯤ ꯇꯧꯒꯗꯕ ꯊꯕꯛ ꯄꯨꯝꯅꯃꯛ ꯂꯣꯏꯁꯤꯜꯂꯕ ꯃꯇꯨꯡ ꯑꯣꯖꯥ ꯅꯥꯎꯊꯦꯝ ꯆꯥꯏꯕꯗ ꯌꯨꯝ ꯁꯪꯍꯜꯂꯝꯂꯒ ꯃꯍꯥꯛ ꯎꯔꯩꯈꯣꯝꯕ ꯎꯅꯅꯕꯒꯤꯗꯃꯛꯇ ꯎꯔꯩꯈꯣꯝꯕꯒꯤ ꯃꯅꯥꯛ ꯇꯝꯅ ꯂꯥꯛꯈꯤ ꯑꯁꯨꯝꯅ ꯑꯃꯥꯏꯕ ꯇꯥꯎꯗ꯭ꯔꯤꯔꯦꯝꯕꯅ ꯎꯔꯩꯈꯣꯝꯕꯗ ꯂꯩꯔꯤꯕ ꯆꯤꯡꯃꯥꯏ ꯑꯗꯨ ꯇꯝꯅ ꯂꯥꯛꯄ ꯃꯇꯝꯗ ꯂꯝꯕꯤꯗꯁꯨ ꯂꯩꯀꯥꯏ ꯑꯗꯨꯒꯤ ꯑꯍꯜ ꯀꯌꯥ ꯑꯃ ꯊꯦꯡꯅꯈꯤ ꯑꯍꯜꯁꯤꯡ ꯑꯗꯨꯅ ꯎꯔꯩꯈꯣꯝꯕꯗ ꯀꯗꯥꯏꯗ ꯆꯠꯀꯗꯧꯔꯤꯕꯅꯣ ꯍꯥꯏꯗꯨꯅ ꯍꯪꯉꯤ ꯑꯗꯨꯕꯨ ꯎꯔꯩꯈꯣꯝꯕ
वा मखा अमुक तारुद्री असिदा अरुब थबक अमा चटलिबनी हाइदुना खुमलमी लेकाई मिया मदुना अमाइबा तौद्रिरेंब से काय चटलिब जानो हाइदुना मतुंग इननिखी अदुबु अमाइबा तौद्रिरेंबना मयाम सिंग अदुता मतुंग इनरतनबा हाइरमी मसिदगिरी तौद्रिरेंबा असुम लापना खुल्लदो लांथोख्री खुल्लाना अमाइबा तौद्रिरेंबना चटखिबा अदुता खुंजिंद थेंगनबा मियोइसिंगना अमाइबा तौद्रिरेंबसी अमाइबा उरैखोंबा पानबा ngamnaktabadagi खुल्लसी थदोक्तुना चटलिब जाला हाइदुना यामना पाखतना जेंगदुना लेहौरी अदुगा वाफम मसी मयामना जरा जरा संथोखिदुना मयामना हाइनबदा अमाइबा तौद्रिरेंबा उरैखोंबा पानबा ngamdabadagi खुल्लसी थदोक्तुना चटख्रे हाइदुना वा लाउनखी वाफम अदु ताबदा अमाइबा तौद्रिरेंबगी युमदा लेहौरिबा अमाइबा नाउथेम साइबना खुल्लदुगी मियाम पुल्लिबा मफम अदुदा लाक्लगा मखोइना लाना संतोक्लिबा वाफम अदो संदोक्तनबा अमादि अमाइबा तौद्रिरेंबना चटख्रिबा थबक अदुगी मतांगदा वा तमनबगिदमक्ता महाग लाक्ली अमाइबा नाउथेम साइबा लाक्पा उबदुदा लेकाई अदुगी अहलसिंगना अमाइबा नाउथेम साइबदा महागपु कौशिंदुना करी कमदौरिबनो अमाइबा तौद्रिरेंबना खुल्लसी थदोक्तुना चटख्रिबसिगी मरम करिनो हाइदुना हंगी अदुमना हंगलकपदुदा नाउथेम साइबना करी हाइना खुमसिगी हाइदुना वखल ngeha खल्ली करिगुंबदा अमाइबा तौद्रिरेंबना चटख्रिबा थबक असिगी मतांगदा हाइदुरुबा तारगदी उरई खोंबा अमदी तौद्रिरेंबा मखोय अनि मानरगा खुल्लसिता ओटनैबा ओइरबोय ओइना खनखिदौरिबनी मरमदी उरई खोमना तौबा थबकता ngasi पावबा तौद्रिरेंबना इचंग थौना थिंगनखिबा लेक्ति सुपनगी ngaथोखिबा खतरी मदुगी सुमथक्ता लेकाई खुलदु लैरिबा अहल सिंगना उरई खोमबु लोसिननबा हाइबा मतमदा तौद्रिरेंबना थिंगदुना थमलिबनी मरम असी लेबना करिगुंबदा तौद्रिरेंबना उरई खोमबगी मनाक्ता महाक उनबा चटखि हाइबदु लेकाई मियामदा हाइरुरबदी लेकाई मियामना उरई खोमबगा मखोयनी यानदुना खुल्लसिदा ओट नैगदौरिबरा ममांगैदसु तौद्रिरेंबना खुल्लसिदा ओट नैखिबा तौख्रबनी मरम अदुना मखोयनी मानरगा यासिनबा अमा पोरक्लगा खुल्लसिदा नैरिबरा हाइदुना लानना खनखिबा ताई खलदुना नाउथेम चाइबना महागदो महागना हाना लेरंबा खुल अदुदा थमहौरिबा महाकी पिकलिबा मसा अदो अमुक्तंग उनरुगे हाइदुना चटखिबनी हाइदुना खुमजल्ली वाफम अदु ताबदा लैरिबा मिया मदुनसु हौजिक्ति वाफम अदुदा थाजनरदुना अंगांग नुपा मचा अदो खुल्लसिदा पोरक्लगा ओइना थमनबा तौसी हाइदुना वारी वताई सानखी असुमना अमाइबा तौद्रिरेंबगी मचा अदुगी मरमदा वारी सानरगा वा थैदोखिबा अदुदा नाउथेम चाइबा सोर खरा सागना होंदोकचरी असुमना तौदुना लेकाई खुल्लदो हौजिक्ति मथंग मथंग मागी थबक लोइनमक तौनख्री नाउथेम चाइबसु अमाइबा तौद्रिरेंबा हलकपा गाइबा ओइना अमाइबा तौद्रिरेंबगी युम अदुदा लैरी सोमदना अमाइबा तौद्रिरेंबा असुम लाक्पना उरई खोमना लैरिबा चिंग अदुगी चिंखोंग यौसिलक्लै मतम अदुदा तौद्रिरेंबना चिंग अदुगी चिंखोंदा लेपलगा चिंग अदुगी मथकलोमदा माना येंखलई मतम अदुदा चिंग अदुगी मतोन ओइरपना अमुबा मैखु चबुन पाइरिबदो महान उरी अतै अतोपा इचम चंपा मियोइसिंगदी चिंगमाइ अदुदा लैरिबा अमुबा मैखु लेचिलसिंगदो उबनति आमाइबा तौद्रिरेंबा महाक खक्तना उबगी वानी मसिना ताकपदी उरई खोंबा चिंग असिदा महाना फत्तबा माही कया तौदुना लैरि हाइबसे महाना खंगलै पसिदगिति तौद्रिरेंबा चिंगमाइ अदुदा तपना तपना काखलई तौद्रिरेंबना चिंगमाइ अदुदा काखलक्लिबदु उरई खोंबना अरापदगी उरी मधु उपदा उरई खोंबना खल्ली करिनो तौद्रिरेंबा अमाइबना अइगी इनाक्तमना लाक्लिबसिबो मसी अमाइबा नाउथेम चाइबना अइगी लेफम मसे सोदना हाइदुक्लमलगनि मरम अदुना महाना अइगी खोंगु लिरक्लिबनि अदुगा महाना अइगी इनाक्ता लाक्पगी मरमबु करिनोने मरम अमदि सोदन लेरमलगनि फरेदा महाक लाक्लिबसे कई काननि मी नेक्तना ngasi magna aigi nakasta laklinga sida ikut mangna hekta mahatuna pabungi laman khumlage asumna khallaga urai khomba mahakna amaiba nauthem saibata amaiba nau tawdriyemba bu harana papi khiba thang sori ado chetna paiduna leiri asumna leiringai tawdriyemba asum karakpana hojikti urai khomna leiri ba mafamado yausilakli masidagidi amaiba tawdriyemba na urai khomba bu kanna kauri matam adada urai khombana ai soida kulau lau taing de karigino nang na mafam masida laklibadi kari hainingi ai anga macha karigino ne nang na duk likhatlibudu ba ha tapna ingna sanaba yadabro a che sida ningthina phamlaga wari sanasi singnung manungda na pusi litlibadu bu tandabro kha kang ga tik tabra haiba
Hayo, nang na igi inang asida lakli si kari maram gino. Ay bu hatpa lakli ba tro? Ais. Hay, ngai khoni nang po. Ay na lakli ba si nang bu hatpa lakpa nati. Nang gawari ya matang tanah ke hai dun lakli bani. Hayo. Kari tanah se hai bano. Nati ang kari pangu hai bano. Ay ka panaba ki badagi nang ay ngonda hai jaba lakli bro. Ay ngonda na thoya do kan biu hai kadi sama ka nipalak khoiram jo. Madu hoirabadi nang ay ni soidna kan bi ga dawri bani. Ya. Kaya hata machung pat na jiba. Mi usit kidraba angang no ne. Adubu. Ai mahaki asaw basi phada ba yadi. Ibungo amuka tapthau. Wari se ni na tana amutang sanasi. Nangi pabung na nahang na angang waringida nangonda nangi napabong na hairamba mahai punamag thadin birame. Masidagi di nahang na napabong hatkiba aibu laman kumnabagida magta honabada kul aduda awaba pire. Munna wakal kallu nang angang ojarabasu nang na haidiba mahi aduna asaupa mi amaga chap manarabani. Nahake napabong na siba matamda lekai kul aduna mateng pangkhidaba adudi lekai kul aduna napabong pu yamna sauki maramdi nakoi ki napabong na sanaramba lai punama asumna tawdiseman hairakpaga uri khomana yare amaiba nangi wafam mado aigi nada hapti nangi sejan sajan ba wahai aduna aigi puning bu olhallaga nangi nateng pangana ba honna ba sari kiraga ki hayu ai nangbu karsu tawbiroi aduga lekai kul adu leiba parja punamakna aina haikhiba dugumna aingonda chamaga nipalak lanjari haiduna khoram labadi aiga nakhoi bu sodina ngakpi gani aduga aigi ikhada khul amadi nang leigadabani kari karsu lektaba angang macha mahakna kaya da mi usitna ngangliba ai asibu mahaki makhada leigadabani baida hoi phajana wari sanasi haiba yadaba garamda leiba angang nahak hauji aina kari toba ngambage haibadu yengba pamro aigi inakta lakliba mahakna su kaya da usitna ngangliba hey amaiba tawri remba nangna tawningba taroklo aisu maduke mayuk nganaba sem saduna leiri hei asomna hairamlaga urei khomba mahana pairiba sori ato sat lauthoraklaga amaiba tawri rembada thillage matagum songshillai matam aduda tawri rembana mahana leiwa ama solaga khuba khubada urei khomba mafam adudagi akanba sahum amana laktuna chenthokuna takhi adumna urei khomna lakna chenthokuna chingmai aduda tabada chingmai adudagi mahak phanayam sangna ontharai masidagi mahak jaga amada amuk panduna yamna wana haugalai sawuna mai hauraba urei khomba mahaki su haijaba mahi kaya puthoroktuna mahaki khudombi de soli asomna solabagi tungda manak adaida hauriba pambi singado phugla duna amaiba tawdremba tamna langsilai phuglakpa u pambi masa sing amati napi sinang punamak tawdremba ge maikai tamna paisilakpada achakpa maibul lamugum paisalai maibul singado ngagnabagi damakta amaiba tawdremba na mahakna akalba nusikki sahum kaya puthoktuna mafam adutagi theduknaba honari asomna amaiba anina mafam aduta yamna kanna khannarakpado haujikti sing adugi chingkhongi manak adawaida tariba khunja macha sing adunati loinamak tarabani aduga singgi singmai aduta arangba mangal kaya thoklibadusu makoina uri asomdana tawdremba amati urei khomba makoi anina tawriba thabak aduta asoiba khara leire maramdi amaiba urei khombana kablakliba maibul singado tawdremba gi kallaba nusiki sahumna humdoklibani adubu makoina humdokliba maibul singadudi chingmai adugi akangba napi singlang sing amadi una singma ka tasanbadagi hojik chingmai ado mai chalaklei asomna chingmai ado mai chalakpadagi urei khomba mafam adu thadoktuna chenkhri masidagi tawdrembana chingmai asina mai mathang chalaklabadi ching asigi makhada kundalata duna leiriba yum singase sodena sakhiba tare khalduna mahak kaidauksigi haiduna wakhal mawon khalai asomna mawon khalakpadigidi mahakna singkhongna tariba khunja sing amadi singnadugi napomda leiriba khun macha singado sokna bagidamakta mahakna leiwa mantra kaya sonduna nongbu kautharakli masidagidi ikhang khangawdana ihang hanga leiramba atiado amubo leichin mangchilakli amubo nong kaya mapai pasilakuna mafam adumakta ikhang khangawduna nong haithagadabagum tarokli asomna tawdirembana mahak ado singgi singmai aduta phaptharaduna kanna laitainaduna nong subiduna ba hainaringai tanja adumakta urei khombana singmai aduta satliba mai ado tawdirembana muthakhiba tare khalduna mahak chensilaktuna
ꯃꯃꯤꯠ ꯎꯏꯁꯤꯟꯗꯨꯅ ꯙ꯭ꯌꯥꯟ ꯇꯧꯗꯨꯅ ꯂꯩꯔꯤꯕ ꯇꯥꯎꯗꯔꯦꯝꯕꯒꯤ ꯃꯁꯥꯗ ꯃꯍꯥꯛꯅ ꯄꯥꯏꯔꯤꯕ ꯊꯥꯡ ꯑꯗꯨꯅ ꯊꯤꯟꯒꯦ ꯍꯥꯏꯗꯨꯅ ꯆꯣꯡꯁꯤꯜꯂꯛꯄꯗꯗꯤ ꯏꯈꯪ ꯈꯪꯍꯧꯗꯅ ꯆꯤꯡꯃꯥꯏ ꯑꯗꯨꯗ ꯂꯩꯔꯝꯕ ꯆꯥꯎꯔꯕ ꯀꯩꯖꯥꯎ ꯑꯃꯅ ꯆꯣꯡꯁꯤꯜꯂꯛꯇꯨꯅ ꯎꯔꯩ ꯈꯣꯝꯕꯕꯨ ꯅꯝꯁꯤꯟꯈ꯭ꯔꯦ꯫ ꯑꯗꯨꯝꯅ ꯇꯧꯔꯛꯄꯗꯨꯗ ꯇꯥꯎꯗꯔꯦꯝꯕꯁꯨ ꯃꯃꯤꯠ ꯈꯪꯄꯥꯡ ꯄꯥꯡꯊꯣꯔꯛꯂꯤ꯫ ꯑꯗꯨꯒ ꯀꯩꯖꯥꯎ ꯑꯃꯒ ꯑꯃꯥꯏꯕ ꯎꯔꯩ ꯈꯣꯝꯕꯒ ꯅꯝꯅꯔꯤꯕꯗꯨ ꯎꯕꯗ ꯇꯥꯎꯗꯔꯦꯝꯕ ꯄꯨꯡꯉꯛ ꯉꯛꯈ꯭ꯔꯤ꯫ ꯃꯇꯝ ꯑꯗꯨꯗ ꯇꯥꯎꯗꯔꯦꯝꯕꯅ ꯑꯀꯣꯏꯕ ꯑꯗꯨꯗ ꯀꯣꯏꯂꯩ ꯂꯦꯞꯇꯨꯅ ꯌꯦꯡꯂꯛꯄꯗ ꯏꯕꯨꯙꯧ ꯊꯥꯡꯖꯤꯡ ꯂꯦꯞꯇꯨꯅ ꯂꯩꯔꯤꯕꯗꯨ ꯎꯔꯤ꯫ ꯃꯗꯨ ꯎꯕꯗ ꯑꯃꯥꯏꯕ ꯇꯥꯎꯗꯔꯦꯝꯕꯅ ꯍꯟꯅ ꯍꯟꯅ ꯈꯨꯔꯨꯝꯖꯔꯤ꯫ ꯃꯍꯥꯛꯄꯨ ꯀꯟꯕꯤꯔꯤꯕꯁꯤ ꯏꯕꯨꯙꯧ ꯊꯥꯡꯖꯤꯡꯅꯅꯤ ꯍꯥꯏꯕ ꯃꯍꯥꯛ ꯚꯥꯞ ꯇꯥꯔꯤ꯫ ꯃꯁꯤꯗꯒꯤꯗꯤ ꯇꯥꯎꯗꯔꯦꯝꯕꯅ ꯍꯧꯖꯤꯛ ꯎꯔꯩ ꯈꯣꯝꯕꯒ ꯅꯝꯅꯔꯤꯕ ꯄꯥꯝꯕ ꯀꯦꯔꯦꯠ ꯑꯗꯣ ꯍꯟꯖꯤꯟꯕꯤꯅꯅꯕ ꯍꯥꯏꯖꯕꯗꯒꯤ ꯏꯕꯨꯙꯧ ꯊꯥꯡꯖꯤꯡ ꯂꯥꯏꯅ ꯃꯍꯥꯛꯅ ꯊꯥꯗꯣꯛꯂꯤꯕ ꯄꯥꯝꯕ ꯀꯦꯔꯦꯠ ꯑꯗꯣ ꯍꯟꯖꯤꯟꯗꯨꯅ ꯃꯐꯝ ꯑꯗꯨꯗꯒꯤ ꯍꯟꯈ꯭ꯔꯦ꯫ ꯎꯔꯩ ꯈꯣꯝꯕ ꯇꯧꯔꯤꯕ ꯃꯑꯣꯡ ꯑꯗꯨꯗ ꯇꯥꯎꯗꯔꯦꯝꯕꯗ ꯍꯟꯅ ꯐꯥꯎꯕ ꯌꯦꯡꯂꯝꯗꯅ ꯃꯊ꯭ꯋꯥꯏ ꯍꯤꯡꯅꯅꯕ ꯃꯐꯝ ꯑꯗꯨ ꯊꯥꯗꯣꯛꯇꯨꯅ ꯆꯦꯟꯈ꯭ꯔꯦ꯫ ꯃꯁꯤꯗꯒꯤꯗꯤ ꯇꯥꯎꯗꯔꯦꯝꯕꯁꯨ ꯃꯍꯥꯛꯅ ꯁꯣꯜꯂꯝꯕ ꯂꯩꯔꯣꯟ ꯑꯗꯣ ꯃꯈꯥ ꯆꯠꯊꯗꯨꯅ ꯃꯐꯝ ꯑꯗꯨꯗ ꯑꯉꯛꯄ ꯐꯪꯅ ꯅꯣꯡ ꯍꯩꯊꯗꯨꯅ ꯆꯥꯛꯂꯤꯕ ꯄꯔꯂꯣꯏꯒꯤ ꯂꯥꯃꯩ ꯑꯗꯣ ꯃꯨꯊꯠꯈꯤ꯫ ꯑꯁꯨꯝꯅ ꯇꯧꯔꯕꯒꯤ ꯇꯨꯡꯗ ꯑꯃꯥꯏꯕ ꯇꯥꯎꯗꯔꯦꯝꯕ ꯃꯍꯥꯛꯀꯤ ꯈꯨꯜꯗ ꯑꯃꯨꯛ ꯍꯟꯅ ꯍꯜꯂꯛꯈꯤ꯫ ꯋꯥꯔꯤ ꯑꯁꯤꯒꯤ 9ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫